ꯑꯍꯥꯟꯕ ꯂꯥꯛꯄꯗ ꯑꯩꯈꯣꯏꯒꯤ ꯗꯦ 1ꯗ ꯆꯥꯕ ꯊꯛꯄ ꯌꯥꯗꯕ ꯑꯗꯨ ꯇꯧ 2 daysꯀꯤꯗ ꯀꯣꯛꯁꯦ ꯐꯖꯅ ꯈꯨꯔꯦ ꯈꯨꯕꯁꯦ ꯅꯨꯡꯗꯥꯡꯗ ꯀꯩꯅꯣ ꯇꯧꯔꯦ ꯍꯤꯗꯥꯛ ꯃꯍꯤ ꯊꯛꯑꯦ ꯑꯗꯨꯒ ꯈꯨꯕꯁꯦ ꯈꯔ ꯃꯈꯩꯗꯤ ꯍꯟꯈ꯭ꯔꯦꯕꯀꯣ ꯑꯗꯨꯗꯒꯤ ꯆꯥꯅꯤꯡꯕꯁꯦ ꯐꯖꯅ ꯈꯨꯕ ꯍꯟꯈꯤꯕꯗꯒꯤ ꯆꯥꯅꯤꯡꯕ ꯐꯖꯅ ꯈꯨꯔꯦ ꯍꯛꯆꯥꯡꯁꯦ ꯄꯨꯔꯥ ꯆꯦꯟꯖꯅ ꯂꯥꯛꯑꯦ ꯅꯣꯔꯃꯦꯜ ꯇꯥꯕ ꯍꯥꯏꯒꯗ꯭ꯔꯥ ꯑꯩꯈꯣꯏꯒꯤ ꯍꯥꯟꯅ ꯂꯩꯔꯤꯕ ꯂꯥꯏꯐ ꯁ꯭ꯇꯥꯏꯜꯗꯨꯒꯤ ꯑꯗꯨꯝ ꯑꯗꯨꯒꯤ ꯃꯑꯣꯡꯗ ꯈꯔ ꯍꯟꯖꯜꯂꯛꯑꯦꯕꯀꯣ ꯑꯗꯨꯅ ꯆꯥꯕ ꯊꯛꯄꯁꯦ ꯌꯥꯔꯦ ꯉꯁꯤꯗꯒꯤ ꯆꯥꯔꯦ ꯉꯔꯥꯡꯗꯒꯤꯁꯨ ꯆꯥꯕ ꯉꯔꯥꯡ 2 days ꯉꯔꯥꯡꯗꯒꯤ ꯕ꯭ꯔꯦꯛꯐꯥꯁ ꯆꯥꯍꯧꯔꯦ ꯉꯔꯥꯡꯒꯤ ꯅꯣꯡꯉꯥꯜꯂꯛꯄꯒꯤꯗ ꯍꯥꯏꯇꯥꯔꯦ 1 daysꯀꯤ ꯂꯣꯟꯅꯕꯒꯤ ꯑꯗꯨꯋꯥꯏꯗꯒꯤꯗꯤ ꯑꯩꯁꯦ ꯌꯥꯝ ꯈꯨꯕꯗꯣ ꯑꯗꯨꯋꯥꯏꯗꯅ ꯍꯦꯜꯂꯦꯕ ꯑꯗꯣ ꯍꯧꯖꯤꯛꯇꯤ ꯆꯥꯕꯁꯤ ꯌꯥꯔꯦ 3 days ꯆꯠꯄꯒꯤꯗꯤ ꯈꯔ ꯅꯨꯡꯉꯥꯏꯔꯦ ꯆꯥꯡ ꯆꯥꯕ ꯊꯛꯄꯁꯦ ꯑꯗꯨꯝ ꯉꯁꯥꯏꯁꯨ ꯏꯔꯣꯜꯂꯦ ꯏꯔꯣꯟꯕ ꯆꯥꯕꯁꯦ ꯑꯗꯨꯝ ꯌꯥꯔꯦ ꯑꯗꯨꯝ ꯄꯣꯔꯛꯏꯕ ꯑꯩꯈꯣꯏꯒꯤ ꯆꯥꯛ ꯍꯥꯞꯄꯛꯏꯕ ꯆꯥꯛꯁꯦ ꯇꯪꯈꯥꯏ ꯑꯃꯗꯤ ꯑꯗꯨꯝ ꯆꯥꯕ ꯉꯝꯃꯦꯕ ꯑꯩꯉꯣꯟꯗ ꯀꯣꯟꯇꯦꯅꯔꯗ ꯀꯨꯝꯁꯤꯒꯤꯁꯦ ꯁꯤ ꯇꯪꯈꯥꯏ ꯑꯃ ꯆꯥꯕꯗꯤ ꯑꯗꯨꯝ ꯉꯝꯃꯦꯕ ꯑꯗꯣ ꯃꯌꯥꯝꯁꯨ ꯅꯥꯗꯅ ꯌꯦꯛꯇꯅ ꯂꯩꯅꯕ ꯍꯣꯠꯅꯕꯤꯌꯨ ꯆꯥꯕꯁꯦ ꯌꯥꯝ ꯋꯥꯏ ꯑꯗꯣ ꯇꯁꯦꯡꯅ ꯀꯣꯚꯤꯠ ꯅꯥꯔꯒ ꯇꯧꯕ ꯑꯣꯏꯕꯗꯤ ꯌꯥꯝꯅ ꯋꯥꯔꯝꯒꯅꯤ ꯍꯥꯏꯕꯗꯤ ꯑꯩꯈꯣꯏ ꯆꯤꯜ ꯂꯩꯁꯦ ꯑꯩꯈꯣꯏꯒꯤ ꯈꯪꯗꯦ ꯍꯥꯏꯕꯀꯣ ꯆꯥꯕ ꯊꯛꯄ ꯃꯍꯥꯎꯁꯦ ꯑꯗꯣ ꯑꯩꯗꯤ ꯂꯩꯇꯦ ꯑꯗꯨ ꯃꯌꯥꯝ ꯅꯥꯗꯅ ꯍꯣꯠꯅꯕꯤꯌꯨ ꯑꯗꯣ ꯑꯩꯗꯤ ꯆꯥꯕ ꯊꯛꯄ ꯌꯥꯈꯤꯗꯕ ꯑꯗꯨ ꯇꯦꯁ ꯇꯧꯕꯗꯒꯤ ꯑꯣꯏꯈꯤꯕꯅꯤ ꯑꯍꯥꯟꯕ ꯂꯥꯛꯄꯒꯤ ꯚꯤꯗꯤꯑꯣ ꯀ꯭ꯂꯤꯞ ꯑꯦꯝꯕꯨꯂꯦꯟꯁ ꯇꯣꯡꯉꯛꯄꯩꯗꯣ ꯃꯇꯦꯝ ꯌꯦꯡꯉꯨ ꯑꯍꯥꯟꯕ ꯂꯥꯛꯄꯒꯤ ꯑꯩꯈꯣꯏꯒꯤ ꯑꯩꯅ ꯂꯩꯕꯗꯣ ꯀꯃꯥꯏꯅ ꯐꯤꯕꯝꯗ ꯀꯃꯥꯏꯅ ꯇꯧꯏ ꯈꯣꯠꯂꯤꯁꯦ ꯑꯩ ꯑꯗꯨ ꯚꯤꯗꯤꯑꯣ ꯀ꯭ꯂꯤꯞꯇꯤ ꯅꯝꯍꯧꯗ꯭ꯔꯦꯕ ꯑꯗꯣ ꯍꯧꯖꯤꯛ ꯂꯩꯔꯤꯕ ꯑꯩꯅ ꯎꯠꯂꯤꯕ ꯇꯧꯔꯤꯕ ꯃꯌꯥꯝꯁꯦ ꯁꯤ ꯉꯥꯛꯇꯅꯤ ꯂꯩꯁꯦ ꯑꯗꯣ ꯑꯍꯥꯟꯕꯗꯗꯤ ꯑꯩꯁꯨ ꯐꯣꯟꯁꯦ ꯄꯥꯏꯔꯒ ꯍꯛꯆꯥꯡꯁꯦ ꯀꯔꯤꯝꯇ ꯐꯥꯎꯗ꯭ꯔꯦ ꯅꯝꯅꯤꯡꯕ ꯈꯣꯠꯅꯤꯡꯕ ꯑꯗꯣ ꯃꯌꯥꯝ ꯌꯦꯡꯉꯁꯤ ꯁꯤꯒꯤ ꯚꯤꯗꯤꯑꯣꯁꯦ ꯃꯇꯦꯛ ꯈꯔ ꯌꯦꯡꯉꯁꯤ ꯑꯗꯣ ꯅꯦꯛꯁꯀꯤ ꯚꯤꯗꯤꯑꯣꯗꯁꯨ ꯑꯃꯨꯛ ꯌꯦꯡꯁꯤ ꯉꯁꯤꯒꯤ ꯅꯨꯃꯤꯠ 3 ꯁꯨꯕ 3 days ꯆꯥꯕ ꯊꯛꯄ ꯂꯣꯏꯅ ꯌꯥꯔꯦ ꯍꯥꯟꯅ ꯂꯥꯛꯄ ꯅꯨꯃꯤꯠꯇꯒꯤ date 1 ꯍꯥꯏꯕꯗꯤ ꯂꯥꯛꯄ ꯅꯨꯃꯤꯠꯀꯤ ꯑꯍꯥꯟꯕ ꯅꯨꯃꯤꯠꯇꯗꯤ ꯆꯥꯛ ꯆꯥꯕ ꯌꯥꯗꯦ ꯅꯨꯃꯤꯠ 2 ꯐꯥꯎ ꯆꯥꯛ ꯆꯥꯕ ꯌꯥꯗꯦ ꯑꯗꯣ ꯍꯧꯖꯤꯛ ꯆꯥꯛ ꯆꯥꯕ ꯌꯥꯔꯦ ꯑꯩꯅ 3 days ꯁꯨꯔꯛꯄꯁꯤꯗ ꯃꯤ ꯌꯨꯝꯗ ꯆꯠꯈꯤꯕ ꯈꯔ ꯌꯥꯎꯔꯦ ꯍꯥꯟꯅꯗꯒꯤ ꯂꯦꯞꯄ ꯑꯣꯏꯕꯖꯥꯠꯅꯤ ꯍꯧꯖꯤꯛ ꯑꯩꯅ ꯂꯩꯔꯤꯕ ꯃꯐꯝꯗꯣ ꯌꯧꯗꯣꯔꯦ ꯁꯤ ꯀꯥꯁꯦ ꯑꯩ ꯀꯥꯅꯦ ꯑꯁꯤꯅꯤ ꯑꯩꯒꯤ ꯇꯨꯝꯐꯝ ꯕꯦꯗꯁꯤ ꯂꯩ ꯁꯤꯅ ꯁꯦꯅꯤꯇꯥꯏꯖꯔ ꯇꯦꯕ꯭ꯂꯦꯠꯁ ꯑꯗꯨꯒ ꯑꯩꯈꯣꯏꯒꯤ ꯑꯗꯨꯝ ꯁꯤ ꯂꯣꯏ ꯂꯩꯔꯦ ꯑꯩꯒꯤ ꯆꯪꯕ ꯑꯦꯔꯦꯟꯖꯃꯦꯟꯒꯤ ꯑꯣꯀꯦ ꯑꯗ ꯑꯉꯥꯡ ꯋꯥꯔꯤ ꯁꯥꯟꯅꯔꯤ ꯑꯉꯥꯡ ꯃꯆꯥ ꯀꯥꯏꯗꯅꯣ ꯃꯥ ꯂꯩꯁꯦ ꯎꯗꯦ ꯃꯣꯏꯔꯣꯝꯒꯤ ꯃꯤ ꯀꯧꯔꯤ ꯃꯥ ꯏꯔꯨꯖꯊꯣꯛꯑ ꯐꯖꯅ ꯂꯥꯛꯑꯣꯅ ꯍꯥꯏꯔꯤ ꯑꯉꯥꯡ ꯃꯆꯥꯁꯦ ꯀꯩꯁꯨ ꯈꯪꯕ ꯅꯠꯇꯦ ꯈꯣꯡꯕꯥꯟ ꯀꯩꯅꯣꯝ ꯍꯥꯏꯔꯤ ꯋꯥꯔꯤ ꯁꯥꯟꯅꯔꯦ ꯁꯣꯝꯗꯅ ꯒꯦꯠ ꯅꯨꯡ ꯇꯥꯕ ꯂꯝꯕꯤ ꯑꯗꯨ ꯒꯦꯠ ꯑꯃꯗꯤ ꯂꯩ ꯃꯦꯟ ꯒꯦꯠ ꯆꯪꯐꯝ ꯎꯠꯂꯛꯀꯦ ꯌꯦꯡꯉꯨ
ꯚꯤꯗꯤꯑꯣꯁꯦ 3 days ꯐꯥꯎꯒꯤ ꯚꯤꯗꯤꯑꯣꯁꯦ ꯌꯦꯡꯉꯣ ꯑꯔꯣꯏꯕ ꯑꯩꯅ ꯊꯣꯛꯂꯛꯄꯒꯤ ꯚꯤꯗꯤꯑꯣ ꯑꯃꯁꯨ ꯀꯣꯟꯅ ꯁꯦꯝꯃꯛꯀꯦ ꯑꯗꯨꯒ ꯃꯌꯥꯝ ꯌꯦꯡꯉꯣ ꯑꯩ ꯚꯤꯗꯤꯑꯣꯁꯤꯗꯤ ꯌꯥꯝꯅ ꯑꯩꯈꯣꯏꯒꯤ ꯃꯌꯥꯝ ꯇꯧꯅꯔꯤ ꯕ꯭ꯂꯣꯛ ꯁ꯭ꯇꯥꯏꯜꯗꯨꯗ ꯂꯩꯖꯕ ꯆꯦꯅꯦꯜ ꯅꯠꯇꯦ ꯃꯌꯥꯝꯅ ꯍꯦꯟꯅ ꯈꯪꯕꯤꯔꯤꯕ ꯆꯦꯅꯦꯜ ꯃꯃꯤꯡꯁꯤꯅꯤ ꯆꯨꯝꯅ ꯑꯩꯅ ꯂꯩꯕꯁꯤꯒꯤꯁꯨ ꯃꯦꯃꯣꯔꯤ ꯑꯣꯏꯅꯕꯅ ꯑꯩ ꯃꯌꯥꯝꯗ ꯁꯤꯌꯥꯔ ꯇꯧꯖꯔꯛꯄꯅꯤ ꯂꯩꯔꯤꯕ ꯑꯩꯈꯣꯏꯒꯤ ꯄꯤꯖꯔꯤꯕꯁꯤꯗ ꯄꯤꯊꯛꯏꯕ ꯇꯧꯔꯤ ꯃꯌꯥꯝꯁꯤꯒꯤꯁꯨ ꯑꯩ ꯀꯣꯟꯅ ꯚꯤꯗꯤꯑꯣ ꯑꯃꯨꯛ ꯊꯥꯒꯠꯆꯔꯛꯀꯦ ꯀꯔꯝꯕ ꯃꯑꯣꯡꯗ ꯂꯩ ꯍꯥꯏꯕꯗꯣ